ꯆꯍꯤ 2.5 ꯍꯦꯟꯅ ꯍꯦꯟꯖꯜꯂꯛꯂꯕ ꯑꯩꯈꯣꯏꯒꯤ ꯏꯔꯥꯡ ꯑꯁꯤꯗ ꯑꯩꯈꯣꯏꯒꯤ ꯅꯦꯁꯅꯦꯜ ꯍꯥꯏꯋꯦꯁꯤꯡ ꯑꯁꯤ ꯐ꯭ꯔꯤ ꯃꯨꯚꯃꯦꯟ ꯂꯩꯇꯅ ꯑꯩꯈꯣꯏ ꯃꯩꯇꯩ ꯐꯨꯔꯨꯞ ꯍꯥꯏꯕꯁꯤ ꯑꯩꯈꯣꯏꯒꯤ ꯀꯌꯥꯝ ꯀꯨꯏꯅ ꯅꯦꯁꯅꯦꯜ ꯍꯥꯏꯋꯦ ꯑꯁꯤꯗ ꯆꯠꯄ ꯌꯥꯗꯗꯅ ꯑꯗꯨꯃꯛ ꯂꯩꯈꯤꯒꯗꯒꯦ ꯍꯥꯏꯕꯁꯤ ꯑꯣꯖꯥ, ꯁ꯭ꯋꯥꯏ ꯃꯇꯥꯡꯁꯤꯗ ꯀꯔꯤ ꯋꯥꯐꯝ ꯊꯝꯕꯤꯅꯤꯡꯉꯤ ꯑꯣꯖꯥ? ꯑꯍꯥꯟꯕꯃꯛꯇꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯍꯣꯁ ꯑꯣꯏꯕꯤꯔꯤꯕ ꯂꯤꯔꯦꯟ ꯑꯃꯗꯤ ꯑꯣꯟ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯂꯤꯔꯦꯟ, ꯍꯧꯖꯤꯛꯁꯦ ꯑꯩꯈꯣꯏꯒꯤ ꯅꯦꯁꯅꯦꯜ ꯍꯥꯏꯋꯦꯁꯤꯡꯒꯤ ꯂꯩꯔꯤꯕ ꯑꯊꯤꯡꯕꯁꯤꯡ ꯃꯥꯌꯣꯛꯇ ꯀꯣ, PIL ꯊꯥꯔꯛꯂꯦ ꯍꯥꯏꯅ ꯉꯁꯤ ꯌꯥꯝ ꯆꯥꯎꯅ ꯍꯦꯗꯂꯥꯏꯟ ꯇꯧꯔ ꯐꯣꯡꯉꯦ꯫ PIL ꯊꯥꯔꯤꯁꯤꯅ ꯀꯅꯥꯅꯣ ꯍꯥꯏꯔꯒꯗꯤ ꯊꯣꯛꯆꯣꯝ ꯁꯨꯖꯥꯇꯥ ꯀꯣ, ꯁꯤꯡꯖꯃꯩ ꯃꯊꯛ ꯊꯣꯛꯆꯣꯝ ꯂꯩꯀꯥꯏꯗ ꯂꯩꯕ ꯃꯤꯅ ꯊꯥꯔꯛꯏꯅꯤꯀꯣ꯫ ꯑꯗꯨ ꯁꯨꯖꯥꯇꯥꯁꯤ ꯑꯩꯈꯣꯏꯒꯤ ꯏꯃꯥꯒꯤ ꯃꯩꯔꯥꯒꯤ ꯀꯟꯚꯦꯅꯔ ꯑꯣꯔ ꯄ꯭ꯔꯁꯤꯗꯦꯟꯠ ꯑꯣꯏꯔꯝꯗꯧ ꯃꯥꯜꯂꯦ, ꯑꯩꯅ ꯁꯨꯝ ꯈꯟꯖꯕꯗꯀꯣ꯫ ꯄ꯭ꯔꯁꯤꯗꯦꯟꯠꯅꯤ꯫ ꯑꯗꯨꯅ ꯌꯥꯝ ꯀꯟꯅ ꯑꯗꯨꯒꯨꯝꯕ ꯈꯣꯡꯊꯥꯡ ꯍꯥꯏꯇꯥꯔꯦꯀꯣ, ꯌꯥꯝ ꯀꯟꯅ ꯑꯩꯈꯣꯏꯒꯤ ꯐ꯭ꯔꯤ ꯃꯨꯚꯃꯦꯟꯠꯁꯤ ꯌꯥꯅꯅꯕ ꯑꯩꯅ ꯑꯩꯈꯣꯏ ꯑꯋꯥꯡ ꯈꯥ ꯑꯋꯥꯡ ꯈꯪꯗꯅ ꯍꯣꯠꯅꯖꯕ ꯑꯗꯨꯒꯨꯝꯕ ꯏꯃꯥꯒꯤ ꯃꯩꯔꯥꯒꯤ ꯇꯤꯝ ꯑꯃꯅꯤ ꯀꯣ, ꯏꯃꯥꯒꯤ ꯁꯨꯖꯥꯇꯥꯁꯤꯀꯣ꯫ ꯏꯃꯥꯒꯤ ꯃꯩꯔꯥꯒꯤ ꯇꯤꯝꯁꯤ ꯌꯥꯝ ꯀꯟꯅ ꯍꯣꯠꯅꯩ꯫ ꯁ꯭ꯇꯤꯜ ꯍꯧꯖꯤꯛ ꯐꯥꯎꯕꯗ ꯃꯣꯏꯒꯤ ꯈꯣꯡꯖꯪ ꯍꯥꯏꯇꯥꯔꯦꯀꯣ, ꯃꯣꯏꯅ ꯃꯑꯣꯡ ꯃꯑꯣꯡ ꯑꯩꯈꯣꯏꯒꯤ ꯌꯥꯝ ꯗꯦꯃꯣꯀ꯭ꯔꯦꯇꯤꯀꯦꯜ ꯑꯣꯏꯕ ꯃꯑꯣꯡ, ꯑꯩꯈꯣꯏ ꯁꯦꯛꯃꯥꯏꯔꯣꯝꯗ ꯏꯃꯥ ꯏꯕꯦꯟ ꯃꯌꯥꯝ ꯐꯝꯗꯅ ꯈꯣꯠꯇꯅ ꯑꯩꯈꯣꯏ ꯒꯚꯔꯟꯃꯦꯟꯠꯅ ꯋꯥꯟꯁ ꯑꯃꯨꯛ ꯑꯩꯈꯣꯏ ꯐ꯭ꯔꯤ ꯃꯨꯚꯃꯦꯟꯠ ꯌꯥꯍꯜꯂꯅꯤ ꯍꯥꯏꯈꯤꯕ ꯃꯤꯀꯨꯞꯇꯒꯤ ꯀꯣ, ꯆꯪꯅꯅꯕ ꯑꯩꯅ ꯌꯥꯝ ꯀꯟꯅ ꯇ꯭ꯔꯥꯏ ꯇꯧꯗꯨꯅ ꯂꯥꯛꯄ ꯏꯃꯥꯁꯤꯡꯒꯤ ꯑꯗꯨꯒꯨꯝꯕ ꯂꯤꯗꯔ ꯑꯃꯅꯤ꯫ ꯑꯗꯣ ꯏꯃꯥꯁꯤꯡꯅ ꯂꯧꯕ ꯊꯧꯗꯥꯡ ꯑꯩꯈꯣꯏ ꯀꯥꯎꯗꯦ꯫ ꯃꯃꯥꯡꯗ ꯑꯩꯈꯣꯏ ꯃꯤꯇꯤꯡ ꯀꯌꯥ ꯐꯝꯗꯅ ꯈꯥꯔꯣꯝꯗ ꯑꯩꯈꯣꯏ ꯃꯣꯏꯔꯥꯡ ꯆꯨꯔꯆꯥꯟꯄꯨꯔ ꯆꯪ ꯌꯥꯅꯕ ꯍꯣꯠꯅꯕ, ꯁꯦꯛꯃꯥꯏꯗ ꯑꯩꯈꯣꯏꯒꯤ ꯍꯥꯏꯋꯦꯁꯤꯡ ꯆꯠꯄ ꯌꯥꯅꯕ ꯍꯣꯠꯅꯕꯗ ꯑꯆꯧꯕ ꯊꯧꯗꯥꯡ ꯂꯧꯕ ꯑꯗꯨꯒꯨꯝꯕ ꯑꯩꯈꯣꯏꯒꯤ ꯏꯃꯥꯒꯤ ꯃꯩꯔꯥꯒꯤ ꯇꯤꯝꯅꯤ꯫ ꯑꯗꯨꯕꯨ ꯍꯧꯖꯤꯛꯇꯤ ꯑꯩꯈꯣꯏ ꯂꯤꯒꯦꯂꯤ ꯀꯣꯔꯠꯇ ꯍꯧꯖꯤꯛꯁꯤ ꯑꯩꯈꯣꯏ ꯇꯉꯥꯏ ꯐꯗꯅ PIL ꯊꯥꯔꯛꯂꯦ ꯀꯣ꯫ PIL ꯃꯗꯨ ꯀꯣꯔꯠꯅ ꯃꯗꯨ ꯑꯦꯛꯁꯦꯞꯇꯦꯟꯁ ꯄꯤꯈ꯭ꯔꯦ ꯀꯣ, ꯑꯦꯗꯃꯤꯠ ꯇꯧꯈ꯭ꯔꯦ꯫ ꯀꯣꯔꯠꯅ ꯃꯗꯨꯒꯤ ꯑꯣꯏꯕ ꯗꯥꯏꯔꯦꯛꯇꯤꯞ ꯑꯃ ꯑꯩꯈꯣꯏ ꯄꯤꯈ꯭ꯔꯦ ꯀꯣ꯫ ꯁꯤꯗ ꯌꯥꯎꯔꯤꯁꯤ ꯉꯁꯥꯏꯒꯤ ꯄꯦꯇꯤꯁꯅꯔ ꯑꯣꯏꯔꯒ ꯃꯤꯅꯤꯁꯇ꯭ꯔꯤ ꯀꯣ, ꯄꯦꯇꯤꯁꯅꯔ ꯑꯩꯈꯣꯏ ꯊꯣꯛꯆꯣꯝ ꯁꯨꯖꯥꯇꯥꯅ ꯄꯦꯇꯤꯁꯅꯔ ꯑꯣꯏꯔꯒ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤꯒꯤ ꯈꯨꯠꯊꯥꯡꯗ ꯌꯨꯅꯤꯌꯟ ꯑꯣꯐ ꯏꯟꯗꯤꯌꯥ ꯌꯥꯎꯔꯦ, ꯑꯗꯒꯤ 57 ꯃꯥꯎꯟꯇꯦꯟ ꯗꯤꯕꯤꯖꯟꯒꯤ ꯂꯩꯃꯈꯣꯡꯒꯤ ꯑꯩꯈꯣꯏꯒꯤ GOC ꯌꯥꯎꯔꯦ, IGR south ꯌꯥꯎꯔꯦ, ꯃꯟꯇ꯭ꯔꯤ ꯄꯨꯈ꯭ꯔꯤ ꯌꯥꯎꯔꯦ, ꯆꯤꯐ ꯁꯦꯀ꯭ꯔꯦꯇꯔꯤꯗꯒꯤ, ꯁꯦꯀ꯭ꯔꯦꯇꯔꯤꯒꯤ ꯈꯨꯠꯊꯥꯡꯗ ꯃꯅꯤꯄꯨꯔ ꯒꯚꯔꯟꯃꯦꯟꯠ, DGP ꯑꯃꯁꯨꯡ ꯃꯅꯤꯄꯨꯔ ꯄꯨꯂꯤꯁꯅ ꯔꯦꯁꯄꯣꯟꯗꯦꯟꯠꯁꯤꯡ ꯑꯣꯏꯗꯨꯅ ꯊꯥꯔꯛꯈꯤꯕ PIL ꯑꯃ ꯉꯁꯤ ꯃꯅꯤꯄꯨꯔ ꯍꯥꯏ ꯀꯣꯔꯠꯅ, ꯀꯣꯔꯠꯇ ꯈꯟꯅꯈꯤꯑꯅ ꯌꯥꯎꯔꯦ ꯍꯧꯖꯤꯛꯀꯣ꯫ ꯑꯩꯈꯣꯏꯅ ꯌꯦꯡꯕ ꯌꯥꯔꯤꯁꯤ, ꯁ꯭ꯋꯥꯏ ꯑꯦꯔꯤꯌꯥꯁꯤꯗ ꯑꯩꯈꯣꯏꯅ ꯂꯩꯔꯤ, ꯑꯩꯈꯣꯏꯅ ꯌꯦꯡꯕ ꯌꯥꯔꯤꯁꯤ ꯃꯦꯒꯤ ꯇꯥꯔꯤꯛ 3, 2023ꯗ ꯍꯧꯔꯛꯈꯤꯕ ꯂꯥꯟꯁꯤꯒꯤ ꯑꯣꯏꯕ ꯉꯁꯥꯏꯒꯤ ꯑꯩꯈꯣꯏꯒꯤ ꯃꯔꯤ ꯃꯈꯣꯡ ꯍꯥꯏꯇꯥꯔꯦꯀꯣ, ꯃꯔꯤ ꯃꯈꯣꯡ ꯑꯃꯗꯤ ꯑꯩꯈꯣꯏ ꯇꯉꯥꯏ ꯐꯗꯅ ꯉꯁꯤꯒꯤ ꯂꯩꯔꯤꯕ ꯂꯩꯉꯥꯛꯅꯁꯨ ꯃꯉꯥꯏ, ꯁꯦꯟꯇꯔꯒꯤ ꯂꯨꯆꯤꯡꯕꯁꯤꯡꯅꯁꯨ ꯃꯉꯥꯏ, ꯐꯦꯃꯤꯂꯤ ꯑꯃꯒꯤ ꯃꯅꯨꯡꯗ ꯀ꯭ꯔꯥꯏꯝ ꯑꯃ ꯊꯣꯛꯑꯦ, ꯀ꯭ꯔꯥꯏꯝꯗꯨꯅ ꯃꯔꯝ ꯑꯣꯏꯔꯀꯥꯟꯗ ꯐꯦꯃꯤꯂꯤꯗꯨꯗ ꯂꯩꯔꯤꯕ ꯃꯃꯥ ꯃꯄꯥ ꯑꯣꯏꯒꯦꯔꯥ, ꯑꯇꯣꯞꯄ ꯃꯆꯤꯟ ꯃꯅꯥꯎ ꯑꯣꯏꯒꯦꯔꯥ, ꯂꯩꯔꯤꯕ ꯃꯌꯥꯝꯁꯤꯡꯁꯤ ꯑꯆꯧꯕ ꯑꯆꯧꯕ ꯉꯁꯥꯏꯒꯤ ꯅꯨꯡꯉꯥꯏꯇꯕ ꯊꯧꯗꯣꯛ ꯑꯃ ꯊꯣꯛꯑꯦ꯫ ꯍꯥꯏꯇꯥꯔꯒꯗꯤ ꯑꯗꯨꯒꯨꯝꯕ ꯀ꯭ꯔꯥꯏꯝ ꯊꯣꯛꯏꯕ ꯄꯣꯠꯇꯣ ꯑꯁꯤ ꯌꯨꯅꯤꯌꯟ ꯍꯣꯝ ꯃꯤꯅꯤꯁꯇꯔꯒꯤ ꯁꯥꯏꯠꯇꯒꯤ ꯃꯦꯒꯤ ꯇꯥꯔꯤꯛ 3, 2023ꯒꯤ ꯑꯩꯈꯣꯏꯒꯤ ꯍꯧꯔꯛꯈꯤꯕ ꯏꯔꯥꯡꯁꯤ ꯍꯧꯖꯤꯛꯇꯤ ꯏꯊꯅꯤꯛ ꯀ꯭ꯂꯥꯁ ꯑꯣꯏꯅꯀꯣ, ꯏꯊꯅꯤꯛ ꯀ꯭ꯂꯥꯁ ꯑꯣꯏꯅ ꯄꯨꯁꯟꯕꯤꯈ꯭ꯔꯦ꯫ ꯌꯥꯝ ꯐꯩ, ꯀꯩꯁꯨ ꯀꯥꯏꯗꯦ꯫ ꯏꯊꯅꯤꯛ ꯀ꯭ꯂꯥꯁ ꯑꯣꯏꯅ ꯄꯨꯁꯟꯕꯤꯕ ꯀꯩꯁꯨ ꯀꯥꯏꯗꯦ꯫ ꯇꯧꯕꯇꯕꯨ ꯑꯦꯁ ꯄꯔ ꯂꯣꯒꯤ ꯃꯇꯨꯡ ꯏꯟꯅ ꯑꯩꯈꯣꯏꯅ ꯂꯦꯅꯤꯟ ꯍꯥꯏꯖꯅꯤꯡꯉꯤꯗꯤ, ꯍꯦꯛ ꯄꯣꯛꯃꯤꯟꯅꯕ ꯃꯃꯥ ꯃꯄꯥ ꯑꯃꯒꯤ ꯃꯆꯥ ꯍꯥꯏꯇꯥꯔꯦꯀꯣ, ꯐꯦꯃꯤꯂꯤ ꯑꯃꯒꯤ ꯃꯃꯥ ꯃꯄꯥ ꯑꯃꯒꯤ ꯃꯆꯥ ꯍꯦꯛ ꯄꯣꯛꯃꯤꯟꯅꯕ ꯕ꯭ꯂꯗ ꯑꯃꯒꯤ ꯃꯆꯤꯟ ꯃꯅꯥꯎ ꯐꯥꯎꯕꯗ ꯐꯦꯃꯤꯂꯤ ꯑꯃꯗ ꯁꯝꯇꯥꯏꯝꯁ ꯂꯝꯒꯤ ꯇꯨꯒꯤ, ꯑꯗ ꯀꯩꯒꯨꯝꯕ ꯁꯝ ꯄꯣꯠꯁꯛ ꯈꯔꯒꯤ ꯑꯗꯨꯝ ꯌꯦꯠꯅ ꯈꯣꯡꯅꯕ ꯑꯗꯨꯝ ꯂꯩꯀꯣ꯫ ꯑꯗꯣ ꯃꯆꯥ ꯑꯅꯤ ꯅꯠꯇꯕ ꯃꯄꯥꯒ ꯃꯆꯥꯒ ꯌꯦꯠꯅꯕꯁꯨ ꯂꯩꯀꯣ꯫ ꯑꯗꯨꯅ ꯃꯗꯨꯒꯤ ꯄꯣꯠꯇꯨ ꯀꯣꯔꯠꯇ ꯀꯦꯁ ꯂꯥꯡꯈꯠꯅꯔ ꯃꯇꯨꯡꯗ ꯀꯩꯗꯧꯔꯦ? ꯑꯩꯈꯣꯏ ꯀꯣꯔꯠꯀꯤ ꯑꯣꯏꯕ ꯑꯗꯨꯒꯨꯝꯕ ꯋꯥꯌꯦꯜ ꯑꯃ ꯍꯥꯏꯇꯥꯔꯦꯀꯣ, ꯃꯄꯥꯅꯕꯨ ꯂꯥꯜꯂꯁꯨ ꯃꯆꯥꯅꯕꯨ ꯆꯨꯝꯃꯁꯨ, ꯃꯆꯥꯅꯕꯨ ꯂꯥꯜꯂꯁꯨ ꯃꯄꯥꯅꯕꯨ ꯆꯨꯝꯃꯁꯨ, ꯅꯠꯇ꯭ꯔꯒꯅ ꯃꯆꯤꯟ ꯃꯅꯥꯎ ꯑꯅꯤꯒꯤ ꯃꯔꯛꯇ ꯈꯠꯅꯔꯤꯕ ꯑꯅꯤꯗꯨꯒꯤ ꯑꯣꯏꯕ ꯀꯣꯔꯠꯀꯤ ꯑꯣꯏꯕ ꯊꯣꯡꯗ ꯂꯥꯛꯇꯥꯔꯒꯗꯤ ꯖꯁꯇꯤꯁ ꯑꯃꯗꯤ ꯑꯗꯨꯝ ꯄꯤ ꯍꯥꯏꯇꯥꯔꯦꯀꯣ꯫ ꯇꯁꯦꯡꯅ ꯃꯌꯥꯝꯕꯗꯨꯅ ꯂꯥꯜꯂꯤ, ꯃꯅꯥꯎꯄꯥꯗꯨꯅ ꯆꯨꯝꯃꯤ, ꯃꯅꯥꯎꯄꯥꯗꯨꯅ ꯂꯥꯜꯂꯤ, ꯃꯌꯥꯝꯕꯅ ꯆꯨꯝꯃꯤ ꯍꯥꯏꯔꯒꯁꯨ ꯖꯁꯇꯤꯁ ꯑꯃꯗꯤ ꯄꯤ ꯍꯥꯏꯇꯥꯔꯦ, ꯏꯁꯤꯡꯁꯤꯅꯀꯣ, ꯀꯣꯔꯠꯀꯤ ꯊꯣꯡꯗ ꯂꯥꯛꯇꯥꯔꯒꯗꯤ꯫ ꯑꯗꯨꯅ ꯍꯧꯖꯤꯛꯁꯨ ꯇꯉꯥꯏ ꯐꯗꯅ ꯑꯩꯈꯣꯏꯅ, ꯁꯣꯔꯤ, ꯍꯥꯏꯖꯅꯤꯡꯉꯤꯗꯤ, ꯇꯁꯦꯡꯅ ꯃꯦꯒꯤ ꯇꯥꯔꯤꯛ 3, 2020 ꯍꯧꯔꯛꯈꯤꯕ ꯏꯔꯥꯡꯁꯤꯗ ꯏꯊꯅꯤꯛ ꯀ꯭ꯔꯥꯏꯁꯤꯁ ꯑꯣꯏꯅ ꯄꯨꯁꯟꯕꯤꯈ꯭ꯔꯦ ꯃꯤꯅꯤꯁꯇ꯭ꯔꯤ ꯑꯣꯐ ꯍꯣꯝ ꯑꯦꯐꯤꯌꯔꯁꯅ꯫ ꯍꯥꯏꯗꯤ ꯀꯅꯥꯅ ꯍꯧꯕꯅꯣ, ꯀꯩꯗꯧꯕꯒꯤ ꯍꯧꯔꯤꯅꯣ, ꯀꯩꯗꯧꯕꯒꯤ ꯄꯦꯟꯗ꯭ꯔꯤꯕꯅꯣ, ꯀꯩꯗꯧꯕꯒꯤ ꯄꯦꯟꯗꯕ ꯂꯩꯔꯤꯕꯅꯣ ꯍꯥꯏꯕꯁꯦ, ꯃꯁꯤ ꯉꯁꯥꯏ ꯑꯦꯔꯤꯌꯥꯁꯤꯗ ꯒꯚꯔꯟꯃꯦꯟꯠꯀꯤ ꯑꯣꯏꯕ ꯀ꯭ꯂꯦꯔꯤꯐꯤꯀꯦꯁꯟ ꯄꯤꯕꯗꯤ ꯃꯇꯝ ꯑꯣꯏꯔꯕ꯭ꯔꯥ ꯈꯜꯂꯦꯕꯀꯣ꯫ ꯑꯩꯈꯣꯏ ꯍꯧꯖꯤꯛ ꯆꯍꯤ 2ꯒ ꯑꯣꯜꯃꯣꯁ ꯊꯥ 7 8 ꯁꯨꯖꯟꯈ꯭ꯔꯦ, ꯑꯣꯜꯃꯣꯁ ꯆꯍꯤ 3 ꯃꯌꯥ ꯐꯥꯖꯤꯜꯂꯛꯇꯧꯔꯕꯅꯤꯀꯣ꯫ ꯆꯍꯤ 3ꯒꯤ ꯃꯌꯥꯗ ꯐ꯭ꯔꯤ ꯃꯨꯚꯃꯦꯟ ꯌꯥꯍꯟꯗꯅ ꯊꯝꯕ, ꯆꯍꯤ 3ꯒꯤ ꯃꯌꯥꯗ ꯑꯩꯈꯣꯏꯒꯤ ꯇꯉꯥꯏ ꯐꯗꯅ ꯏꯊꯅꯤꯛ ꯀ꯭ꯔꯥꯏꯁꯤꯁ ꯑꯅꯤꯒꯤ ꯃꯔꯛꯇ ꯊꯣꯛꯅꯔꯤꯕ, ꯃꯆꯤꯟ ꯃꯅꯥꯎ ꯑꯅꯤꯒꯤ ꯃꯔꯛꯇ ꯊꯣꯛꯅꯕ ꯂꯥꯟꯅꯤ ꯍꯥꯏꯅ, ꯑꯩꯈꯣꯏ ꯀꯝꯃꯨꯅꯤꯇꯤ ꯑꯅꯤꯒꯤ ꯃꯔꯛꯇ ꯈꯠꯅꯕ ꯆꯩꯅꯕꯅꯤ ꯊꯣꯛꯄꯅꯤ ꯍꯥꯏꯅ ꯍꯥꯏꯔ ꯐꯥꯎꯕꯗ ꯖꯁꯇꯤꯁ ꯑꯃ ꯄꯤꯗꯅ ꯊꯝꯕ ꯍꯥꯏꯁꯦ, ꯑꯆꯨꯝꯕ ꯋꯥꯌꯦꯜ ꯑꯃ ꯄꯤꯗꯅ ꯊꯝꯕ ꯍꯥꯏꯕꯁꯦ, ꯉꯁꯥꯏꯒꯤ ꯑꯦꯔꯤꯌꯥꯁꯤꯗ ꯑꯩꯈꯣꯏꯅ ꯍꯥꯏꯖꯅꯤꯡꯉꯤꯗꯤ ꯊꯑꯣꯏꯅ ꯇꯧꯒꯦꯅ ꯇꯧꯕꯀꯣ, ꯊꯑꯣꯏꯅ ꯏꯔꯥꯡ ꯊꯣꯛꯍꯜꯂꯀꯥꯟꯗ ꯀꯔꯤꯒꯨꯝꯕ ꯁꯦꯟꯇꯔꯒꯤ ꯂꯨꯆꯤꯡꯕꯁꯤꯡꯒꯤ ꯑꯣꯏꯕ ꯃꯣꯏꯒꯤ ꯑꯄꯥꯝꯕ ꯑꯅꯤꯡꯕ ꯑꯃꯈꯛ ꯐꯪꯅꯅꯕ ꯑꯩꯈꯣꯏ ꯑꯔꯣꯟꯕ ꯑꯦꯖꯦꯟꯗꯥ ꯑꯃ ꯂꯩꯔꯕ꯭ꯔꯥ ꯍꯥꯏꯕꯁꯤꯃꯁꯨ ꯑꯩꯈꯣꯏ ꯆꯤꯡꯊ ꯉꯝꯃꯛꯇ꯭ꯔꯦꯕꯀꯣ꯫ ꯃꯔꯝꯗꯤ ꯑꯦꯁ ꯄꯔ ꯂꯣ ꯂꯩꯕ ꯂꯩꯕꯥꯛ ꯑꯃꯅꯤꯀꯣ꯫ ꯀ꯭ꯔꯥꯏꯝ ꯌꯥꯗꯕ, ꯂꯣꯒꯤ ꯃꯥꯌꯣꯛꯇ ꯊꯕꯛ ꯇꯧꯕ ꯈꯨꯗꯤꯡꯃꯛꯁꯦ ꯑꯦꯁ ꯄꯔ ꯂꯣꯒꯤ ꯃꯇꯨꯡ ꯏꯟꯅ ꯑꯩꯈꯣꯏ ꯑꯩꯒꯤ ꯃꯤꯕꯨ ꯑꯣꯏꯔꯁꯨ, ꯃꯥꯒꯤ ꯃꯤꯕꯨ ꯑꯣꯏꯔꯁꯨ, ꯑꯦꯅꯤ ꯋꯥꯟ ꯄꯔꯁꯟ ꯀꯣ, ꯂꯣꯒꯤ ꯑꯦꯒꯦꯟꯁꯇ ꯂꯥꯛꯄ ꯊꯕꯛ ꯈꯨꯗꯤꯡꯃꯛꯇꯨꯗꯤ ꯑꯩꯈꯣꯏ ꯁꯦ ꯒꯣꯔꯃꯦꯟꯒꯤ ꯂꯩꯔꯤꯕ ꯏꯝꯄ꯭ꯂꯣꯌꯤꯁꯤꯡꯒꯤ ꯃꯔꯛꯇ ꯒꯚꯔꯟꯃꯦꯟꯠꯀꯤ ꯂꯩꯔꯤꯕ ꯏꯝꯄ꯭ꯂꯣꯌꯤꯁꯤꯡꯒꯤ ꯃꯔꯛꯇ ꯅꯠꯇ꯭ꯔꯒꯅ ꯒꯚꯔꯟꯃꯦꯟꯠꯀꯤ ꯂꯣ ꯄꯥꯏꯔꯤꯕ ꯂꯣ ꯃꯦꯀꯤꯡ ꯕꯣꯗꯤꯒꯤ ꯃꯔꯛꯁꯤꯡꯗ ꯂꯩꯔꯤꯕ ꯇꯣꯞ ꯂꯤꯗꯔꯁꯤꯡ, ꯈꯨꯗꯝ ꯑꯣꯏꯅ ꯕ꯭ꯌꯨꯔꯣꯀ꯭ꯔꯦꯠ ꯑꯣꯐꯤꯁꯥꯔ ꯑꯆꯧꯕ ꯍꯥꯏꯔꯣ, IAS ꯍꯥꯏꯔꯣ, IPS ꯍꯥꯏꯔꯣ, MLA minister ꯍꯥꯏꯔꯣ, ꯂꯣ ꯊꯨꯒꯥꯏꯔꯒ ꯊꯕꯛ ꯇꯧ ꯇꯥꯔꯒꯗꯤ ꯃꯣꯏ ꯑꯦꯁ ꯄꯔ ꯂꯣꯒꯤ ꯃꯇꯨꯡ ꯏꯟꯅ ꯑꯃꯨꯛ ꯐꯥꯔꯒ ꯃꯣꯏ ꯋꯥꯇꯦꯝꯃꯤꯅꯤ ꯍꯥꯏꯇꯥꯔꯦꯀꯣ꯫ ꯁꯦꯝ ꯂꯣ ꯃꯈꯨꯠꯇ ꯄꯥꯏꯔꯒ ꯂꯣ ꯆꯂꯥꯏꯔꯤꯕ ꯃꯤꯁꯤꯡꯗꯨꯅ ꯂꯣꯒꯤ ꯑꯦꯒꯦꯟꯁ ꯊꯕꯛ ꯇꯧꯔꯛꯄ ꯃꯇꯝꯗ ꯃꯗꯨ ꯂꯣꯅ ꯑꯃꯨꯛ ꯐꯥꯔꯒ ꯑꯃꯨꯛ ꯋꯥꯔꯛꯏꯅꯤ ꯍꯥꯏꯇꯥꯔꯦ, ꯄ꯭ꯔꯃꯥꯅꯤꯀꯣ꯫ ꯑꯗꯨꯃꯥꯏꯅ ꯑꯩꯈꯣꯏꯅ ꯍꯥꯏꯖꯅꯤꯡꯉꯤꯗꯤ, ꯇꯁꯦꯡꯅ ꯅꯦꯁꯅꯦꯜ ꯍꯥꯏꯋꯦꯁꯤꯡꯁꯤ ꯆꯍꯤ 3ꯒꯤ ꯃꯌꯥ, ꯆꯍꯤ 2ꯒ ꯊꯥ 7-8 ꯐꯥꯖꯤꯜꯂꯛꯑꯕ ꯁꯤꯒꯨꯝꯕ ꯃꯌꯥꯗ ꯊꯤꯡꯉꯒ ꯊꯝꯕ ꯍꯥꯏꯕꯁꯦ, ꯃꯁꯤ ꯂꯣꯅ ꯌꯥꯕ꯭ꯔꯥ ꯍꯥꯏꯕ ꯀꯣꯏꯁꯟꯗꯨꯅꯦ ꯑꯩꯈꯣꯏ ꯍꯪꯅꯤꯡꯉꯤ ꯀꯣꯏꯁꯟꯅꯤꯀꯣ꯫ ꯑꯗꯨ ꯂꯣꯅ ꯌꯥꯗꯕ ꯊꯕꯛ ꯑꯃ ꯇꯧꯔꯦ ꯍꯥꯏꯇꯥꯔꯒꯗꯤ, ꯏꯊꯅꯤꯛ ꯀꯝꯃꯨꯅꯤꯇꯤ ꯑꯅꯤꯒꯤ ꯃꯔꯛꯇ ꯈꯠꯅꯕ ꯆꯩꯅꯕ ꯇꯣꯉꯥꯟ ꯊꯝꯃꯀꯥꯟꯗ, ꯑꯗꯨꯁꯨ ꯑꯗꯨꯝ ꯃꯣꯔꯦꯁꯟ ꯂꯥꯛꯆꯅꯤ ꯄ꯭ꯔꯃꯥꯅꯤꯀꯣ꯫ ꯑꯗꯨꯕꯨ ꯂꯣꯅ ꯌꯥꯗꯕ ꯊꯕꯛ ꯇꯧꯔꯤꯕꯁꯤꯡꯗꯨꯗꯤ ꯀꯣ, ꯀꯅꯥꯅ ꯊꯤꯡꯉꯤꯕꯅꯣ? ꯑꯗꯨꯗꯩꯗ ꯀꯣꯇꯨ ꯑꯣꯏꯒꯦꯔꯥ, ITLF ꯑꯣꯏꯒꯦꯔꯥ, KSO ꯑꯣꯏꯒꯦꯔꯥ, KNA ꯑꯣꯏꯒꯦꯔꯥ, ꯋꯥꯠꯑꯦꯚꯔ, ꯃꯣꯏ ꯀꯨꯀꯤ ꯏꯟꯄꯤ ꯑꯣꯏꯒꯦꯔꯥ, ꯃꯣꯏꯒꯤ ꯐ꯭ꯔꯟꯇꯤꯌꯔ ꯋꯤꯡ ꯃꯌꯥꯝꯗꯨꯅ ꯅꯣꯇꯤꯁ ꯊꯣꯛ ꯊꯣꯛꯇꯨꯅ ꯍꯥꯏꯋꯦ ꯆꯠꯄ ꯌꯥꯔꯣꯏꯅ ꯊꯤꯡꯕ ꯀꯥꯡꯕꯨꯗꯤ ꯌꯥꯎꯔꯤꯗꯅ ꯀꯣ꯫ ꯑꯩ ꯍꯥꯏꯅꯤꯡꯉꯤꯁꯦ, ꯅꯦꯔꯤꯟ, ꯍꯥꯏꯋꯦ ꯊꯤꯡꯉꯤꯁꯦ ꯀꯅꯥꯅ ꯊꯤꯡꯕꯅꯣ? ꯃꯁꯛ ꯇꯥꯛꯇꯕ, ꯃꯤ ꯃꯁꯛ ꯈꯪꯗꯕ ꯑꯟꯁꯤꯟ ꯄꯥꯔꯇꯤ ꯑꯃꯅ ꯊꯤꯡꯕꯅꯤ ꯍꯥꯏꯒꯦꯅ ꯍꯥꯏꯔꯣ꯫ ꯅꯠꯇ꯭ꯔꯒꯅ ꯆꯨꯔꯆꯥꯟꯄꯨꯔꯁꯦ ꯀꯥꯡꯄꯣꯛꯄꯤ ꯐꯥꯎꯔ ꯆꯠꯄꯁꯤꯗꯅ ꯀꯣꯇꯨꯅ ꯊꯤꯡꯉꯦ꯫ ꯑꯗꯒꯤ ꯃꯣꯏꯒꯤ KNO, KNA, ꯋꯥꯠꯑꯦꯚꯔ ꯃꯣꯏꯒꯤ ꯁꯨꯗ ꯂꯩꯕ ꯀꯥꯡꯕꯨꯁꯤꯡꯅ ꯊꯤꯡꯉꯦ, ꯅꯠꯇ꯭ꯔꯥ? Then ꯑꯃꯅ ꯆꯨꯔꯆꯥꯟꯄꯨꯔ ꯆꯪꯕꯗꯅ ꯑꯃꯨꯛ ITLFꯅ ꯊꯤꯡꯉꯦ꯫ ꯋꯥꯠꯑꯦꯚꯔ ꯏꯁꯨ ꯑꯃꯗꯤ ꯂꯩꯔꯤꯗꯅ ꯄ꯭ꯔꯃꯥꯅꯤꯀꯣ꯫ ꯑꯗꯨꯃꯥꯏꯅ ꯑꯩꯈꯣꯏꯅ ꯌꯥꯝꯅ ꯃꯌꯦꯛ ꯁꯦꯡꯅ ꯅꯦꯁꯅꯦꯜ ꯍꯥꯏꯋꯦꯁꯤꯡ ꯆꯠꯄ ꯌꯥꯈꯤꯔꯣꯏꯅ, ꯆꯠꯄ ꯌꯥꯔꯣꯏꯅ ꯀ꯭ꯂꯦꯝ ꯇꯧꯔꯤꯕ ꯀꯥꯡꯕꯨꯁꯤꯡꯁꯦ, ꯃꯁꯤ ꯂꯣꯒꯤ ꯃꯤꯠꯌꯦꯡꯗ ꯃꯣꯏꯁꯤ ꯂꯣꯅ ꯌꯥꯕ ꯃꯤ ꯑꯣꯏꯅ ꯂꯧꯔꯕ꯭ꯔꯥ ꯍꯥꯏꯕ ꯀꯣꯏꯁꯟꯗꯨꯅꯦꯕ ꯂꯥꯛꯏꯗꯤꯀꯣ꯫ ꯑꯗꯨ ꯃꯣꯏꯁꯤꯒꯤ ꯃꯊꯛꯇ ꯂꯣꯒꯤ ꯃꯇꯨꯡ ꯏꯟꯅ ꯊꯕꯛ ꯂꯧꯈꯠꯄꯁꯤ ꯌꯥꯗꯕ꯭ꯔꯥ ꯍꯥꯏꯕ ꯀꯣꯏꯁꯟꯗꯨꯅꯦ ꯑꯩꯈꯣꯏꯅ ꯍꯪꯖꯅꯤꯡꯉꯤꯁꯦ꯫ ꯑꯗꯨ ꯌꯦꯡꯉ ꯂꯩꯔꯤꯕ ꯀꯥꯡꯕꯨꯁꯤꯡꯅ ꯇꯥꯛꯄꯗꯤ ꯇꯧꯍꯜꯂꯤꯕ ꯀꯥꯡꯕꯨꯁꯤꯡꯗꯨꯅꯦ, ꯌꯦꯡꯉ ꯂꯩꯔꯤꯕ ꯀꯥꯡꯕꯨꯁꯤꯡꯗꯨꯒꯤ ꯃꯔꯛꯇ ꯃꯣꯏꯒꯤ ꯑꯣꯏꯕ ꯑꯔꯣꯟꯕ ꯄ꯭ꯂꯥꯅꯤꯡ ꯑꯃ ꯂꯩꯕ꯭ꯔꯥ ꯍꯥꯏꯕꯗꯨꯗꯤ ꯀꯣꯏꯁꯟ ꯌꯥꯝ ꯆꯥꯎꯅ ꯍꯪꯅꯤꯡꯉꯦꯕꯀꯣ꯫ ꯑꯗꯨꯅ ꯉꯁꯤꯗꯤ ꯀꯩꯗꯧꯔꯦ? ꯀꯣꯔꯠꯀꯤ ꯗꯣꯛꯇ ꯂꯥꯛꯈ꯭ꯔꯦ꯫ ꯃꯃꯥꯡꯗ ꯀꯣꯔꯠꯀꯤ ꯗꯥꯏꯔꯦꯛꯇꯤꯞꯀꯤ ꯃꯇꯨꯡ ꯏꯟꯅꯁꯨ ꯑꯩꯈꯣꯏ ꯅꯦꯁꯅꯦꯜ ꯍꯥꯏꯋꯦ ꯆꯠꯄ ꯌꯥꯕ ꯑꯌꯥꯕ ꯌꯥꯍꯟꯒꯗꯧꯕꯅꯤ ꯀꯥꯏꯁꯦ ꯒꯚꯔꯟꯃꯦꯟꯠꯅ ꯗꯥꯏꯔꯦꯛꯁꯟ ꯇꯧꯈꯤꯕ ꯑꯩꯈꯣꯏ ꯑꯗꯨꯝ ꯊꯦꯡꯅꯖꯈ꯭ꯔꯦꯀꯣ꯫ Then ꯑꯗꯨꯗꯩ ꯍꯦꯟꯗꯣꯛꯇꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯃꯥꯡꯒꯤ ꯆꯍꯤꯒꯤ ꯑꯩꯈꯣꯏꯒꯤ ꯇꯪꯈꯥꯏ ꯆꯪꯕ ꯆꯍꯤꯗꯒꯤ ꯀꯩꯅꯣꯗ, ꯂꯥꯟꯒꯤ ꯇꯪꯈꯥꯏ ꯆꯪꯕ ꯆꯍꯤꯗ ꯑꯩꯈꯣꯏ ꯃꯃꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯥꯏꯠꯇꯒꯤ ꯑꯩꯈꯣꯏ ꯐ꯭ꯔꯤ ꯃꯨꯚꯃꯦꯟꯠ ꯌꯥꯍꯟꯒꯗꯧꯕꯅꯤ ꯀꯥꯏꯅ ꯑꯩꯈꯣꯏ ꯆꯠꯄ ꯍꯧꯔꯕꯒꯤ ꯃꯇꯥꯡꯗ ꯑꯩꯈꯣꯏ ꯖꯃꯦꯂꯥ ꯇꯥꯗꯅ ꯍꯧꯖꯤꯛ ꯇꯧꯔꯛꯈꯤꯕ ꯂꯥꯟ ꯃꯌꯥꯝ ꯑꯩꯈꯣꯏ ꯎꯔꯦꯀꯣ꯫ Then ꯑꯗꯨꯒꯤ ꯃꯇꯥꯏꯗ ꯑꯃꯨꯛ ꯉꯔꯥꯡ ꯅꯍꯥꯟꯗ ꯑꯃꯨꯛ ꯏꯀꯨꯏ ꯀꯨꯏꯗꯅ ꯑꯃꯨꯛ ꯀꯩꯗꯧꯔꯦ? ꯂꯣꯟꯅ ꯊꯨꯞꯅ ꯍꯥꯏꯇꯥꯔꯦꯀꯣ, ꯑꯔꯣꯟ ꯑꯊꯨꯞꯀꯤ ꯇꯥꯏꯞꯇ ꯑꯩꯈꯣꯏꯒꯤ ꯃꯤ ꯎꯈꯤꯅꯤ ꯍꯥꯏꯕ ꯃꯇꯥꯒꯨꯝ, ꯉꯁꯥꯏ ꯀꯨꯀꯤꯒꯤ ꯏꯆꯤꯟ ꯏꯅꯥꯎ ꯈꯔ ꯑꯃꯨꯛ ꯉꯁꯥꯏ ꯀꯔꯤ ꯍꯥꯏꯅꯤ, ꯑꯩꯈꯣꯏꯒꯤ ꯄꯥꯔꯁꯦꯜ ꯊꯥꯕꯒꯤ ꯇꯥꯏꯞꯇ ꯍꯥꯏꯇꯥꯔꯦꯀꯣ, ꯄꯣꯁ ꯑꯣꯐꯤꯁꯇ ꯑꯩꯈꯣꯏꯒꯤ ꯄꯦꯀꯤꯡ ꯇꯧꯔꯒ, ꯄꯦꯀꯦꯖꯤꯡ ꯇꯧꯔꯒ, ꯑꯩꯈꯣꯏ ꯄꯣꯠ ꯆꯩ ꯗꯦꯜꯂꯤꯗ ꯂꯩꯕ ꯃꯤꯗ ꯑꯩꯈꯣꯏ ꯄꯣꯠ ꯐꯪꯅꯕ ꯍꯣꯠꯅꯕꯗ ꯄꯦꯀꯦꯠ ꯇꯧꯔꯒ, ꯄꯣꯠ ꯆꯩ ꯃꯌꯥꯝꯁꯦ ꯄꯦꯀꯦꯖꯤꯡ ꯇꯧꯔꯒ ꯁꯤꯟ ꯅꯝꯁꯤꯜꯂꯒ ꯊꯥꯕꯒꯤ ꯇꯥꯏꯞꯇ, ꯃꯣꯏ ꯒꯣꯔꯃꯦꯟꯒꯤ ꯂꯩꯔꯤꯕ ꯁꯤꯐꯣꯏꯁꯤꯡꯒꯤ ꯚꯦꯍꯤꯀꯜꯁꯤꯡꯗꯀꯣ, ꯂꯣꯟꯅ ꯃꯤ ꯈꯔ ꯄꯨ ꯂꯥꯛꯑꯀꯥꯟꯗ ꯑꯦꯌꯥꯔꯄꯣꯔꯠꯇꯒꯤ ꯀꯨꯀꯤ ꯐ꯭ꯂꯥꯏꯠ ꯄꯥꯏꯕ ꯍꯧꯔꯦ ꯍꯥꯏꯒꯨꯝꯕ, ꯑꯗꯩ ꯃꯩꯇꯩꯁꯤꯡꯁꯨ ꯀꯩꯗꯧꯔꯦ, ꯇꯉꯥꯏ ꯐꯗꯅ ꯗꯤꯃꯥꯄꯨꯔ ꯆꯠꯄ ꯌꯥꯔꯦ ꯀꯥꯏꯅ ꯍꯥꯏꯒꯨꯝꯕꯀꯣ꯫ ꯑꯗꯨꯒꯤ ꯍꯥꯏꯔꯤꯕ ꯊꯣꯛꯈꯤꯕ ꯑꯣꯔꯗꯔꯁꯤꯡꯗꯣ ꯉꯁꯤ ꯃꯈꯥ ꯇꯥꯅ ꯀꯟꯇꯤꯅ꯭ꯌꯨꯁꯟ ꯑꯣꯏꯅ ꯍꯧꯖꯤꯛ ꯐ꯭ꯔꯤ ꯃꯨꯚꯃꯦꯟ ꯑꯣꯏꯍꯟꯕꯤꯔꯕ꯭ꯔꯥ ꯍꯥꯏꯕꯗꯨ ꯀꯣꯏꯁꯟ ꯍꯪꯅꯤꯡꯕ ꯂꯩꯔꯤꯕꯀꯣ꯫ ꯑꯗꯨꯅ ꯉꯁꯥꯏꯒꯤ ꯁꯥꯏ ꯑꯦꯔꯤꯌꯥꯁꯦ ꯁꯦꯟꯇꯔꯁꯤꯡꯒꯤ ꯅꯠꯇ꯭ꯔꯒꯅ ꯁ꯭ꯇꯦꯠ ꯂꯩꯉꯥꯛꯀꯤ ꯃꯕꯨꯛꯆꯦꯜ ꯁꯦꯡꯅ ꯄꯣꯠ ꯑꯃꯈꯛ ꯑꯩꯈꯣꯏꯅ ꯎꯔꯤꯁꯤ, ꯐ꯭ꯔꯤ ꯃꯨꯚꯃꯦꯟ ꯌꯥꯍꯟꯕꯁꯨ ꯑꯦꯁ ꯄꯔ ꯂꯣꯒꯤ ꯃꯇꯨꯡ ꯏꯟꯅ ꯆꯞ ꯆꯥꯅ ꯃꯗꯨ ꯑꯩꯈꯣꯏꯒꯤ ꯉꯥꯛ ꯁꯦꯟꯗꯅ ꯆꯠꯍꯟꯕ ꯅꯠꯇꯕ ꯍꯥꯏꯇꯥꯔꯦꯀꯣ꯫ ꯑꯩꯈꯣꯏꯒꯤ ꯃꯤ ꯎꯈꯤꯅꯤ ꯍꯥꯏꯕ ꯃꯇꯥꯒꯨꯝ ꯄꯦꯀꯦꯖꯤꯡ ꯇꯧꯔ ꯄꯨꯕꯒꯤ ꯇꯥꯏꯞ ꯆꯠꯅꯔꯒ ꯇꯧꯈꯤꯕ ꯊꯕꯛꯇꯣ, ꯃꯗꯨꯃꯁꯨ ꯃꯁꯥ ꯁꯦꯡꯗꯦꯕꯀꯣ, ꯂꯦꯅꯤꯟꯀꯣ꯫ ꯑꯩꯈꯣꯏ ꯑꯗꯨꯅ ꯁꯤꯒꯨꯝꯕ ꯊꯃꯣꯏ ꯁꯦꯡꯗꯕ ꯃꯌꯥꯝꯁꯤꯡꯁꯤ ꯑꯩꯈꯣꯏꯅ ꯀꯨꯞꯅ ꯌꯦꯡꯉꯀꯥꯟꯗ ꯌꯥꯝ ꯅꯨꯡꯉꯥꯏꯇꯦ꯫ ꯑꯗꯨꯕꯨ ꯍꯧꯖꯤꯛ ꯏꯃꯥꯒꯤ ꯃꯩꯔꯥꯒꯤ ꯀꯣ, ꯄ꯭ꯔꯁꯤꯗꯦꯟꯠ ꯑꯣꯏꯕꯤꯔꯤꯕ ꯑꯩꯈꯣꯏ ꯊꯣꯛꯆꯣꯝ ꯁꯨꯖꯥꯇꯥꯅ, ꯏꯃꯥ ꯁꯨꯖꯥꯇꯥꯅ ꯉꯁꯥꯏ ꯀꯔꯤ ꯍꯥꯏꯅꯤ, ꯍꯧꯖꯤꯛꯇꯤ PIL ꯊꯥꯔꯦ꯫ PIL ꯊꯥꯔꯤꯕ ꯄꯣꯠꯁꯛꯁꯤ ꯇꯉꯥꯏ ꯐꯗꯅ ꯑꯩꯈꯣꯏ ꯊꯦꯡꯅ ꯊꯦꯡꯅ ꯌꯥꯝ ꯐꯩꯀꯣ꯫ ꯑꯗꯨꯕꯨ ꯇꯉꯥꯏ ꯐꯗꯅ ꯀꯣꯔꯠꯀꯤ ꯑꯣꯏꯕ ꯗꯤꯔꯦꯛꯇꯤꯚ ꯑꯗꯨ ꯁꯣꯏꯗꯅ ꯂꯥꯛꯀꯅꯤꯀꯣ꯫ ꯂꯥꯛꯀꯅꯤ, ꯍꯧꯖꯤꯛꯇꯤ ꯈꯟꯅꯗꯕ ꯌꯥꯔꯣꯏ꯫ ꯑꯗꯨꯅ ꯍꯧꯖꯤꯛ ꯂꯩꯔꯤꯕ ꯉꯁꯥꯏꯒꯤ ꯒꯣꯔꯃꯦꯟꯒꯤ ꯁꯥꯏꯠꯀꯤ ꯑꯣꯏꯕ ꯉꯁꯥꯏꯒꯤ ꯔꯤꯄꯣꯔꯠ ꯀꯧꯈ꯭ꯔꯦ, ꯑꯩꯈꯣꯏꯒꯤ ꯑꯦꯗꯃꯤꯠ ꯇꯧꯈ꯭ꯔꯦ, ꯋꯥꯔꯤ ꯈꯟꯅꯕ ꯍꯧꯈ꯭ꯔꯦ ꯍꯧꯖꯤꯛꯀꯣ꯫ ꯑꯗꯨꯅ ꯁꯤꯗ ꯌꯥꯎꯔꯤꯁꯤ ꯑꯩꯈꯣꯏꯒꯤ ꯇꯣꯉꯥꯟ ꯇꯣꯉꯥꯟꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯌꯥꯝ ꯌꯥꯎꯔꯦ, ꯑꯗꯒꯤ 57 ꯃꯥꯎꯟꯇꯦꯟ ꯗꯤꯕꯤꯖꯟꯒꯤ ꯑꯩꯈꯣꯏꯒꯤ ꯂꯩꯃꯈꯣꯡꯒꯤ GOC ꯌꯥꯎꯔꯦ, ꯑꯗꯒꯤ IGR ꯁꯥꯎꯠꯀꯤ ꯌꯥꯎꯔꯦ, ꯆꯤꯐ ꯁꯦꯀ꯭ꯔꯦꯇꯔꯤ ꯈꯨꯠꯊꯥꯡꯗ ꯃꯅꯤꯄꯨꯔ ꯒꯣꯔꯃꯦꯟꯒꯤ DGP ꯌꯥꯎꯔꯦ ꯀꯣ꯫ ꯑꯇꯣꯞ ꯑꯇꯣꯞꯄ ꯔꯦꯁꯄꯣꯟꯗꯦꯟꯁ ꯃꯌꯥꯝꯁꯨ ꯁꯦꯝꯃꯦ ꯁꯤꯗꯀꯣ꯫ ꯍꯥꯏꯇꯥꯔꯒ ꯍꯧꯖꯤꯛ ꯃꯣꯏꯒꯤ ꯂꯥꯛꯀꯗꯧꯔꯤꯕ ꯃꯣꯏꯒꯤ ꯄꯥꯎꯈꯨꯝꯁꯤ ꯈꯔ ꯌꯦꯡꯕ ꯇꯥꯔꯦ꯫ ꯑꯗꯨꯕꯨ ꯉꯁꯥꯏ ꯑꯦꯔꯤꯌꯥꯁꯤꯗ ꯂꯩꯔꯤ ꯑꯩꯈꯣꯏꯅ ꯍꯥꯏꯖꯅꯤꯡꯉꯤꯗꯅ, ꯄ꯭ꯔꯣꯁꯤꯗꯤꯡ ꯍꯥꯏꯕꯗꯨꯗꯤ ꯑꯗꯨꯝ ꯃꯇꯝ ꯆꯪꯉꯤꯀꯣ, ꯃꯇꯝ ꯆꯪꯉꯤ꯫ ꯃꯥꯒꯤ ꯐꯣꯔꯃꯦꯜ, ꯃꯥꯒꯤ ꯄ꯭ꯔꯣꯁꯤꯗꯤꯡ ꯂꯧꯅ ꯍꯣꯠꯅꯕ ꯃꯇꯝꯗ ꯃꯇꯝ ꯂꯧꯒꯅꯤ꯫ ꯒꯣꯔꯃꯦꯟ ꯁꯥꯏꯠꯇꯒꯤꯁꯨ ꯀꯔꯤ ꯍꯥꯏꯔꯛꯀꯅꯤ ꯍꯧꯖꯤꯛꯀꯣ? ꯁꯥꯔ, ꯃꯇꯝ ꯈꯔ ꯄꯤꯕꯤꯌꯨ ꯀꯣ꯫ ꯐꯥꯔꯗꯔ ꯔꯤꯄꯣꯔꯠ ꯊꯝꯅꯕ ꯍꯣꯠꯅꯕꯗ ꯑꯅꯗꯔ ꯊꯥ 1, ꯊꯥ 2, ꯑꯗꯨꯒꯤ ꯑꯗꯨꯝ ꯃꯇꯝ ꯂꯧꯅꯅꯕ ꯍꯣꯠꯅꯔꯤꯉꯩꯗ ꯑꯅꯗꯔ ꯑꯗꯨꯝ ꯃꯇꯝ ꯈꯔ ꯆꯪꯒꯅꯤ ꯍꯥꯏꯇꯥꯔꯦꯀꯣ꯫ ꯑꯗꯣ ꯑꯩꯈꯣꯏꯅ ꯍꯥꯏꯖꯅꯤꯡꯉꯤꯗꯤ, PIL ꯂꯥꯛꯄꯁꯤꯒꯤ ꯑꯣꯏꯕ ꯃꯥꯒꯤ ꯄꯣꯏꯟꯠꯗꯨꯁꯨ ꯉꯥꯏꯕ ꯑꯣꯏꯅ ꯒꯚꯔꯟꯃꯦꯟꯠꯅ ꯑꯊꯨꯕ ꯃꯇꯝꯗ ꯈꯣꯡꯊꯥꯡꯁꯤ ꯂꯧꯈꯠꯄꯤꯔꯀꯥꯟꯗ ꯑꯊꯨꯕꯗ ꯐ꯭ꯔꯤ ꯃꯨꯚꯃꯦꯟꯠ ꯑꯣꯏꯍꯟꯕꯤꯕꯗꯨꯗꯤ ꯄ꯭ꯔꯖꯥ, in the interest of the ꯉꯁꯥꯏ ꯖꯦꯅꯔꯦꯜ ꯄꯕ꯭ꯂꯤꯛ ꯍꯥꯏꯇꯥꯔꯦꯀꯣ, ꯄꯕ꯭ꯂꯤꯛꯁꯤꯡ ꯌꯦꯡꯀꯥꯟꯗ ꯃꯗꯨ ꯑꯦꯛꯁꯟ ꯂꯧ ꯊꯕꯛ ꯇꯧꯍꯟꯅꯤꯡꯉꯦꯕꯀꯣ꯫ ꯑꯗꯨꯅ ꯑꯩꯈꯣꯏꯅ ꯍꯥꯏꯖꯅꯤꯡꯉꯤ, ꯉꯁꯥꯏ ꯑꯦꯔꯤꯌꯥꯗ ꯍꯥꯏꯖꯅꯤꯡꯉꯤꯗꯨꯅ, ꯂꯦꯅꯤꯟ, ꯑꯉꯥꯡ ꯅꯤꯡꯉꯥꯏ ꯆꯥꯎꯕ, ꯑꯉꯥꯡ ꯅꯤꯡꯉꯥꯏ ꯀꯟꯕ ꯑꯃ ꯊꯦꯝꯅꯕ ꯍꯣꯠꯅꯕ ꯃꯇꯝꯗ ꯉꯁꯥꯏꯒꯤ ꯅꯃꯣꯛ ꯑꯍꯥꯎ ꯑꯍꯥꯎ ꯄꯤꯖꯔꯒ ꯍꯥꯏꯇꯥꯔꯦꯀꯣ, ꯅꯃꯣꯛ ꯑꯍꯥꯎ ꯑꯍꯥꯎ ꯄꯤꯖꯔꯀꯥꯟꯗ ꯉꯁꯥꯏꯒꯤ ꯁꯨꯝ ꯊꯦꯝ ꯂꯩꯕꯗꯨꯅꯗꯤ ꯌꯥꯔꯛꯇꯕ ꯃꯇꯥꯡ ꯂꯥꯛꯑꯦꯕꯀꯣ꯫ ꯑꯗꯨꯅ ꯑꯩꯈꯣꯏꯅ ꯍꯥꯏꯖꯅꯤꯡꯉꯤꯗꯤ, ꯂꯝꯍꯦꯟ ꯇꯨꯍꯦꯟꯕ ꯀꯣ, ꯀꯨꯀꯤ ꯗ꯭ꯔꯒ ꯃꯥꯐꯤꯌꯥ, ꯀꯨꯀꯤ ꯇꯦꯔꯣꯔꯤꯁꯅ ꯇꯧꯔꯤꯕ ꯊꯕꯛꯁꯤꯡꯁꯦ, ꯃꯁꯤ ꯂꯤꯒꯦꯂꯤ ꯌꯥꯕ꯭ꯔꯥ ꯌꯥꯗꯕ꯭ꯔꯥ ꯍꯥꯏꯕꯁꯤ ꯑꯩꯈꯣꯏ ꯌꯦꯡꯕ ꯆꯪꯉꯦꯕꯀꯣ꯫ ꯃꯣꯏꯅ ꯇꯥꯜꯂꯤꯕ ꯗꯤꯃꯥꯟ, ꯃꯣꯏꯅ ꯐꯪꯅꯤꯡꯉꯤꯕ, ꯄꯥꯝꯃꯤꯕ ꯋꯥꯈꯜꯂꯣꯟ, ꯃꯣꯏꯅ ꯍꯥꯏꯅꯤꯡꯉꯤꯕ ꯈꯨꯗꯤꯡꯃꯛꯇꯣ ꯑꯗꯨꯝ ꯂꯤꯒꯦꯂꯤ, ꯑꯣꯐꯤꯁꯤꯌꯦꯜꯂꯤ ꯀꯣ, ꯒꯚꯔꯟꯃꯦꯟꯠꯅ ꯇꯧꯅꯕꯤꯌꯨ, ꯀꯩꯁꯨ ꯀꯥꯏꯗꯦꯕ꯫ ꯑꯗꯨꯕꯨ ꯄꯥꯔꯇꯤꯀꯨꯂꯔ ꯀꯝꯃꯨꯅꯤꯇꯤ ꯑꯃꯗ ꯌꯥꯝꯅ ꯍꯔꯥꯁꯃꯦꯟ ꯇꯧꯕ ꯃꯑꯣꯡ ꯍꯥꯏꯇꯥꯔꯦꯀꯣ, ꯂꯥꯏꯐꯀꯤ ꯌꯥꯝꯅ ꯁꯦꯟꯇꯤꯃꯦꯟ ꯁꯣꯛꯄ ꯌꯥꯕ ꯃꯑꯣꯡ꯫ ꯑꯁꯤꯗ ꯍꯧꯖꯤꯛ ꯑꯩꯈꯣꯏ ꯃꯩꯇꯩꯁꯤꯡꯅ ꯉꯁꯤ ꯐꯥꯎꯕꯗ ꯒꯚꯔꯟꯃꯦꯟ ꯑꯃꯅ ꯇꯧꯕꯤꯔꯛꯀꯅꯤ, ꯇꯧꯕꯤꯔꯛꯅꯤ ꯍꯥꯏꯕ ꯊꯥꯖꯕ ꯂꯧꯈꯤꯕ ꯃꯇꯨꯡ ꯏꯟꯅ ꯉꯁꯤ ꯑꯩꯈꯣꯏ ꯌꯦꯡꯉ ꯂꯩꯔꯤꯁꯤꯁꯨꯅꯦ, ꯑꯩꯈꯣꯏ ꯌꯥꯝ ꯍꯦꯜꯂꯕꯅꯦꯕ ꯂꯩꯔꯤꯀꯣ꯫ ꯇꯨ ꯃꯆ, ꯌꯥꯝ ꯍꯦꯜꯂꯕꯅꯤ꯫ ꯆꯍꯤ 2ꯒ ꯊꯥ 5, 6, 7 ꯐ꯭ꯔꯤ ꯃꯨꯚꯃꯦꯟ ꯌꯥꯍꯟꯗꯅ ꯈꯥꯡꯉ ꯂꯩꯕ ꯍꯥꯏꯕꯁꯤꯕꯨ ꯃꯥꯂꯦꯝꯒꯤ ꯂꯩꯕꯥꯛ ꯑꯃꯗ ꯉꯁꯥꯏ ꯀꯔꯤ ꯍꯥꯏꯅꯤ? ꯁꯦ, ꯀꯩꯅꯣ, ꯔꯁꯤꯌꯥꯒ ꯀꯣ, ꯑꯗꯒꯤ ꯑꯩꯈꯣꯏ ꯀꯔꯤꯕ, ꯑꯩꯈꯣꯏꯒꯤ ꯀꯩꯅꯣꯒ, ꯀꯔꯝꯕ ꯂꯩꯕꯥꯛꯅꯣ?